ꯑꯍꯥꯟꯕ ꯃꯛꯇꯗ ꯃꯌꯥꯝꯕꯨ ꯇꯥꯔꯥꯝꯅ ꯑꯣꯛꯆꯕꯒ ꯂꯣꯏꯅꯅ ꯉꯁꯤꯁꯨ ꯃꯤꯌꯥꯝꯒꯤ ꯃꯐꯝꯗ ꯃꯅꯤꯄꯨꯔꯤ ꯍꯣꯔꯒꯤ ꯋꯥꯔꯤ ꯃꯆꯥ ꯑꯃ ꯈꯨꯗꯣꯜ ꯇꯝꯖꯔꯤ ꯋꯥꯔꯤꯁꯤꯒꯤ ꯃꯃꯤꯡꯅ ꯍꯤꯡꯆꯥꯕꯤ ꯚꯦꯟꯁꯤꯂꯥ ꯋꯥꯔꯤꯁꯤ ꯃꯤꯌꯥꯝꯒꯤ ꯉꯥꯏꯍꯥꯛ ꯄꯣꯊꯥꯅꯕ ꯏꯖꯕ ꯋꯥꯔꯤ ꯃꯆꯥ ꯑꯃꯅꯤ ꯋꯥꯔꯤꯁꯤ ꯐꯨꯡꯒꯥ ꯋꯥꯔꯤꯒꯤ ꯃꯑꯣꯡ ꯍꯥꯏꯔꯞ ꯇꯧꯅ ꯏꯖꯕ ꯋꯥꯔꯤꯅꯤ ꯉꯁꯤꯗꯒꯤꯅ ꯆꯍꯤ 400ꯒꯤ ꯃꯃꯥꯡꯗ ꯈꯨꯡꯒꯪ ꯑꯃꯗ ꯔꯣꯖꯔ ꯀꯧꯕ ꯃꯍꯩ ꯌꯥꯝꯅ ꯍꯩꯕ ꯃꯥꯏꯕ ꯑꯃ ꯂꯩꯔꯝꯃꯤ ꯃꯍꯥꯛꯀꯤ ꯑꯃꯠꯇ ꯄꯣꯛꯆꯕꯤ ꯚꯦꯟꯁꯤꯂꯥ ꯀꯧꯕꯤ ꯃꯆꯥꯅꯨꯄꯤ ꯑꯃ ꯂꯩꯔꯝꯃꯤ ꯅꯣꯡꯃꯗꯤ ꯔꯣꯖꯔꯅ ꯃꯍꯥꯛꯀꯤ ꯃꯍꯩ ꯆꯥꯌꯦꯡ ꯇꯧꯔꯒꯦ ꯈꯟꯈꯤ ꯃꯍꯥꯛꯅ ꯃꯅꯥ ꯄꯨꯡꯂꯕ ꯎꯄꯥꯝꯕꯤ ꯑꯃꯗ ꯃꯍꯩ ꯆꯥꯌꯦꯡ ꯇꯧꯗꯨꯅ ꯎꯄꯥꯝꯕꯤ ꯑꯗꯨꯕꯨ ꯅꯨꯃꯤꯠ ꯅꯤꯅꯤꯒꯤ ꯃꯅꯨꯡꯗ ꯑꯀꯪꯕ ꯎꯄꯥꯝꯕꯤ ꯑꯣꯏꯍꯟꯈꯤ ꯆꯥꯌꯦꯡꯗꯨꯗꯒꯤ ꯈꯪꯂꯦ ꯃꯗꯨꯗꯤ ꯃꯤꯗꯁꯨ ꯍꯥꯏꯔꯤꯕ ꯆꯥꯌꯦꯡꯗꯨ ꯆꯠꯊꯕ ꯌꯥꯔꯅꯤ ꯃꯈꯜ ꯀꯌꯥꯒꯤ ꯆꯥꯌꯦꯡ ꯆꯠꯊꯈꯤ ꯃꯄꯥꯒꯤ ꯑꯉꯛꯄ ꯆꯥꯌꯦꯡꯁꯤꯡꯗꯨ ꯚꯦꯟꯁꯤꯂꯥꯅ ꯎꯈꯤ ꯔꯣꯖꯔ ꯃꯕꯨꯛ ꯐꯠꯇꯕ ꯃꯤꯒꯤ ꯄꯨꯟꯁꯤꯕꯨ ꯃꯥꯡꯅꯕ ꯍꯣꯠꯅꯔꯝꯃꯤ ꯅꯣꯡꯃꯗꯤ ꯔꯣꯖꯔꯅ ꯚꯦꯟꯁꯤꯂꯥꯕꯨ ꯀꯧꯗꯨꯅ ꯑꯁꯨꯝꯅ ꯍꯥꯏꯔꯛꯈꯤ ꯚꯦꯟꯁꯤꯂꯥ ꯅꯪꯕꯨ ꯁꯛꯇꯤ ꯂꯩꯕꯤ ꯁꯂꯣꯟ ꯃꯈꯜ ꯃꯈꯜ ꯑꯣꯟꯕꯤ ꯄꯥꯝꯕ꯭ꯔꯥ ꯍꯪꯈꯤ ꯚꯦꯟꯁꯤꯂꯥ ꯃꯄꯥꯒꯤ ꯋꯥꯍꯩꯗꯨꯗ ꯍꯔꯥꯎꯅ ꯌꯥꯈꯤ ꯐꯔꯦ ꯑꯗꯨꯗꯤ ꯉꯁꯤ ꯑꯍꯤꯡ ꯑꯁꯤꯗ ꯆꯥꯌꯦꯡ ꯇꯧꯔꯁꯤ ꯍꯥꯏꯔꯗꯨꯅ ꯚꯦꯟꯁꯤꯂꯥꯕꯨ ꯂꯦꯞꯍꯜꯂꯒ ꯔꯣꯖꯔꯅ ꯂꯥꯏꯔꯤꯛ ꯑꯃ ꯄꯨꯊꯣꯛꯂꯒ ꯂꯥꯏꯔꯣꯟꯗꯨ ꯁꯣꯟꯗꯨꯅ ꯆꯥꯌꯦꯡ ꯇꯧꯕ ꯍꯧꯔꯛꯂꯦ ꯃꯤꯀꯨꯞ ꯈꯔꯒꯤ ꯃꯇꯨꯡꯗ ꯚꯦꯟꯁꯤꯂꯥ ꯋꯥꯟꯊꯔꯛꯇꯨꯅ ꯂꯩꯃꯥꯏꯗ ꯇꯨꯈꯤ ꯔꯣꯖꯔꯅ ꯁꯣꯜꯂꯤꯕ ꯂꯥꯏꯔꯣꯟꯗꯨ ꯂꯣꯏꯗꯕ ꯌꯥꯗꯦ ꯍꯥꯏꯅ ꯃꯈꯥ ꯆꯠꯊꯔꯝꯃꯤ ꯚꯦꯟꯁꯤꯂꯥ ꯁꯛꯐꯝ ꯀꯥꯏꯕ ꯍꯧꯔꯛꯂꯦ ꯔꯣꯖꯔ ꯃꯆꯥꯅꯨꯄꯤꯗ ꯑꯣꯏꯗꯕ ꯅꯝꯊꯥꯛ ꯇꯧꯗꯨꯅ ꯃꯆꯥꯅꯨꯄꯤꯕꯨ ꯍꯤꯡꯆꯥꯕꯤꯒꯤ ꯁꯛꯂꯣꯟ ꯑꯣꯏꯅꯕ ꯁꯤꯟꯕ ꯊꯧꯔꯥꯡ ꯑꯣꯏꯔꯝꯃꯤ ꯚꯦꯟꯁꯤꯂꯥ ꯃꯁꯥ ꯄꯨꯝꯕ ꯍꯤꯡꯆꯥꯕꯤꯒꯤ ꯁꯛꯇꯝꯗ ꯑꯣꯜꯂꯦ ꯁꯥꯎꯗꯨꯅ ꯔꯣꯖꯔꯕꯨ ꯍꯥꯠꯅꯕ ꯍꯣꯠꯅꯔꯛꯂꯦ ꯔꯣꯖꯔꯅ ꯚꯦꯟꯁꯤꯂꯥ ꯑꯃꯨꯛꯇ ꯉꯥꯏꯈꯣ ꯏꯄꯥꯒꯤ ꯆꯥꯌꯦꯡ ꯁꯣꯛꯈꯤꯕꯗꯒꯤ ꯅꯪꯒꯤ ꯐꯤꯕꯝꯗꯨ ꯑꯣꯏꯈꯤꯕꯅꯤ ꯅꯪꯒꯤ ꯍꯥꯟꯅꯒꯤ ꯁꯛꯇꯝꯗ ꯑꯃꯨꯛ ꯑꯣꯏꯔꯛꯅꯕ ꯏꯄꯥꯅ ꯍꯣꯠꯅꯒꯦ ꯃꯄꯥꯒꯤ ꯋꯥꯍꯩꯗꯨꯗ ꯚꯦꯟꯁꯤꯂꯥ ꯁꯥꯎꯕ ꯐꯈꯤ ꯃꯊꯪꯒꯤ ꯅꯨꯃꯤꯠꯇ ꯈꯨꯟꯗꯨꯒꯤ ꯂꯝꯍꯥꯡ ꯑꯃꯗ ꯅꯨꯄꯥ ꯃꯆꯥ ꯈꯔ ꯁꯥꯟꯅꯔꯝꯈꯤ ꯚꯦꯟꯁꯤꯂꯥꯅ ꯅꯨꯄꯥ ꯃꯆꯥꯁꯤꯡꯅ ꯁꯥꯟꯅꯔꯤꯕꯗꯨꯗ ꯂꯥꯛꯇꯨꯅ ꯂꯣꯟꯅ ꯌꯦꯡꯈꯤ ꯑꯌꯨꯛ ꯅꯨꯡꯊꯤꯜꯒꯤ ꯃꯇꯝꯗ ꯆꯨꯝꯅꯒꯤ ꯃꯤꯒꯤ ꯁꯛꯇꯝꯗ ꯂꯩ ꯑꯗꯨꯒ ꯅꯨꯃꯤꯗꯥꯡ ꯑꯣꯏꯔꯛꯄꯒ ꯍꯤꯡꯆꯥꯕꯤꯒꯤ ꯁꯛꯇꯝ ꯑꯣꯜꯂꯤ ꯚꯦꯟꯁꯤꯂꯥꯅ ꯅꯨꯄꯥ ꯃꯆꯥ ꯑꯃ ꯀꯧꯔꯒ ꯑꯆꯥꯄꯣꯠ ꯑꯃ ꯄꯤꯈꯤ ꯃꯍꯥꯛꯀꯤ ꯃꯌꯥꯅ ꯅꯨꯄꯥ ꯃꯆꯥꯗꯨ ꯄꯪꯊꯗꯨꯅ ꯂꯣꯟꯅ ꯄꯨꯔꯛꯈꯤ ꯑꯇꯩ ꯅꯨꯄꯥ ꯃꯆꯥꯁꯤꯡꯗꯨꯅ ꯂꯥꯛꯃꯟꯗ꯭ꯔꯦ ꯍꯥꯏꯔꯗꯨꯅ ꯊꯤꯕ ꯍꯧꯔꯛꯈꯤ ꯅꯨꯃꯤꯠ ꯇꯥꯁꯤꯜꯂꯛꯂꯦ ꯑꯉꯥꯡꯗꯨꯒꯤ ꯃꯄꯥ ꯃꯃꯥꯗ ꯄꯥꯎ ꯄꯤꯔꯨꯔꯦ ꯈꯨꯟꯒꯤ ꯃꯤꯌꯥꯝ ꯌꯥꯎꯅ ꯊꯤꯔꯛꯄꯗ ꯐꯪꯂꯛꯇ꯭ꯔꯕꯗ ꯃꯃꯥꯟꯅꯕꯁꯤꯡꯗ ꯍꯪꯈꯤ ꯃꯈꯣꯏꯅ ꯅꯨꯄꯤ ꯑꯃꯒ ꯋꯥꯔꯤ ꯁꯥꯟꯅꯈꯤ ꯈꯔ ꯂꯥꯞꯇꯛꯅ ꯑꯩꯈꯣꯏꯁꯨ ꯁꯥꯟꯅꯔꯤꯉꯩꯗ ꯀꯗꯣꯝꯗ ꯆꯠꯈꯤꯕꯅꯣ ꯍꯥꯏꯕ ꯈꯪꯈꯤꯗ꯭ꯔꯦ ꯍꯥꯏꯅ ꯄꯥꯎꯗꯝꯈꯤ ꯍꯥꯏꯔꯤꯕ ꯈꯨꯟꯗꯨꯗ ꯇꯣꯅꯤ ꯀꯧꯕ ꯃꯊꯧꯅꯥ ꯂꯩꯕ ꯂꯧꯁꯤꯡ ꯂꯩꯕ ꯅꯨꯄꯥ ꯑꯃ ꯂꯩꯔꯝꯃꯤ ꯃꯍꯥꯛ ꯂꯥꯏꯅꯤꯡꯕ ꯌꯥꯝꯅ ꯀꯜꯂꯤ ꯑꯁꯣꯝꯗꯅ ꯚꯦꯟꯁꯤꯂꯥ ꯃꯄꯥꯝꯆꯥꯅ ꯅꯨꯄꯥ ꯃꯆꯥꯗꯨ ꯖꯩꯒ ꯇꯧꯗꯨꯅ ꯚꯦꯟꯁꯤꯂꯥ ꯍꯤꯡꯆꯥꯕꯤ ꯑꯣꯟꯈꯤꯕ ꯑꯗꯨꯗꯒꯤ ꯍꯥꯟꯅꯒꯤ ꯁꯛꯇꯝꯗ ꯍꯟꯖꯤꯟꯅꯕ ꯍꯣꯠꯅꯈꯤ ꯑꯗꯨꯕꯨ ꯃꯥꯏ ꯄꯥꯛꯈꯤꯗꯦ ꯚꯦꯟꯁꯤꯂꯥ ꯅꯨꯃꯤꯗꯥꯡꯒꯤ ꯃꯇꯝꯗ ꯈꯨꯟꯗꯨꯒꯤ ꯑꯀꯣꯏꯕꯗ ꯆꯠꯇꯨꯅ ꯌꯨꯝꯗ ꯌꯣꯛꯄ ꯁꯥ ꯎꯆꯦꯛꯁꯤꯡ ꯍꯥꯠꯂꯒ ꯏ ꯊꯛꯄ ꯍꯧꯔꯛꯈꯤ ꯈꯨꯟꯒꯤ ꯃꯤꯌꯥꯝꯅ ꯀꯅꯥꯅ ꯍꯥꯠꯂꯤꯕꯅꯣ ꯍꯥꯏꯕ ꯃꯈꯣꯏ ꯃꯁꯦꯟ ꯉꯥꯡꯅꯕ ꯍꯧꯔꯛꯈꯤ ꯅꯣꯡꯃ ꯅꯣꯡꯃꯒꯤ ꯈꯨꯟꯗꯨꯗ ꯃꯤꯌꯥꯝ ꯂꯩꯇꯥꯐꯝ ꯈꯪꯅꯗ꯭ꯔꯦ ꯅꯣꯡꯃꯁꯨ ꯃꯧ ꯅꯍꯥ ꯑꯃ ꯂꯧꯕꯨꯛꯇ ꯃꯅꯥ ꯃꯁꯤꯡ ꯊꯥꯔꯤꯉꯩꯗ ꯚꯦꯟꯁꯤꯂꯥ ꯆꯪꯂꯝꯃꯤ ꯑꯗꯨꯒ ꯑꯁꯨꯝꯅ ꯍꯥꯏꯈꯤ ꯑꯩ ꯅꯪꯒꯤ ꯃꯇꯦꯡ ꯄꯥꯡꯖꯒꯦ ꯉꯁꯤ ꯑꯍꯤꯡ ꯑꯃꯈꯛ ꯅꯈꯣꯏꯒꯤ ꯌꯨꯝꯗ ꯂꯦꯛꯆꯒꯦ ꯃꯧ ꯅꯍꯥꯗꯨꯅ ꯑꯩꯈꯣꯏꯒꯤ ꯌꯨꯝꯗꯤ ꯌꯥꯝꯅ ꯄꯤꯛꯏ ꯂꯩꯐꯝꯁꯨ ꯂꯩꯇꯦ ꯑꯇꯣꯞꯄ ꯑꯃ ꯌꯦꯡꯕꯤꯌꯨ ꯍꯥꯏꯔꯛꯈꯤ ꯚꯦꯟꯁꯤꯂꯥꯅ ꯃꯧ ꯅꯍꯥꯗꯨꯒꯤ ꯌꯨꯝꯗ ꯂꯦꯛꯅꯤꯡꯕꯒꯤ ꯃꯔꯝꯗꯤ ꯃꯍꯥꯛꯅ ꯇꯥꯔꯤꯕ ꯗꯁꯥꯗꯨ ꯃꯧ ꯅꯍꯥꯗꯨꯗ ꯁꯤꯖꯤꯟꯅꯕ ꯇꯧꯔꯝꯕ ꯊꯧꯔꯥꯡꯅꯤ ꯃꯧ ꯅꯍꯥꯗꯨꯅ ꯌꯥꯔꯛꯇꯕꯗꯒꯤ ꯚꯦꯟꯁꯤꯂꯥ ꯁꯥꯎꯗꯨꯅ ꯃꯃꯤꯠ ꯈꯥꯅ ꯌꯦꯡꯈꯤ ꯑꯗꯨꯒ ꯆꯠꯈ꯭ꯔꯦ ꯉꯥꯏꯍꯥꯛ ꯂꯩꯔꯒ ꯃꯧ ꯅꯍꯥꯗꯨ ꯃꯁꯥꯗꯨ ꯈꯔ ꯆꯤꯛꯄ ꯅꯥꯕ ꯍꯧꯔꯛꯂꯦ ꯌꯨꯝꯗ ꯆꯠꯂꯒꯦ ꯍꯥꯏꯅ ꯂꯥꯛꯂꯝꯃꯤ ꯄꯟꯊꯗꯅ ꯃꯧ ꯅꯍꯥꯗꯨ ꯃꯁꯥ ꯄꯨꯝꯕ ꯆꯤꯡꯊꯦꯛꯇꯨꯅ ꯊꯧꯔꯣꯃꯥꯜꯂꯣ ꯑꯣꯟꯗꯨꯅ ꯋꯥꯅ ꯈꯥꯡꯈꯤ ꯃꯍꯥꯛꯀꯤ ꯅꯨꯄꯥꯅ ꯇꯣꯅꯤ ꯀꯧꯗꯨꯅ ꯌꯦꯡꯍꯟꯈꯤ ꯇꯣꯅꯤꯅ ꯈꯪꯂꯦ ꯃꯍꯥꯛ ꯍꯤꯡꯆꯥꯕꯤꯒꯤ ꯆꯩꯊꯦꯡ ꯐꯪꯂꯦ ꯑꯗꯨꯅ ꯍꯤꯡꯆꯥꯕꯤ ꯆꯥꯛꯊꯥꯛ ꯊꯥꯗꯣꯛꯇ꯭ꯔꯕꯗꯤ ꯐꯕ ꯉꯝꯂꯣꯏ ꯍꯥꯏꯔꯛꯈꯤ ꯂꯥꯏ ꯈꯨꯔꯨꯝꯗꯨꯅ ꯍꯤꯡꯆꯥꯕꯤ ꯆꯥꯛꯊꯥꯛ ꯊꯥꯔꯕ ꯃꯇꯨꯡꯗ ꯃꯧ ꯅꯍꯥꯗꯨ ꯐꯔꯛꯂꯦ ꯇꯣꯅꯤꯅ ꯅꯪ ꯀꯗꯥꯏꯗ ꯆꯠꯂꯨꯕꯒꯦ ꯀꯔꯤ ꯇꯧꯕ ꯌꯥꯎꯈꯤꯕꯒꯦ ꯍꯪꯈꯤ ꯃꯧꯗꯨꯅ ꯋꯥꯔꯤ ꯄꯨꯝꯕ ꯇꯝꯈꯤ ꯃꯧ ꯅꯍꯥꯗꯨꯅ ꯚꯦꯟꯁꯤꯂꯥꯒꯤ ꯁꯛꯇꯝꯗꯨ ꯊꯣꯏꯗꯣꯛꯅ ꯈꯪꯈꯤꯗꯦ ꯃꯔꯝꯗꯤ ꯈꯨꯡꯒꯪꯗꯨ
yamna pak chawbanina adugisu matakta Vensilagi mayumdu khundugi mataisidai asupa mafam amada leibana numit khargi matungda Roger amadi Vensilana nupa machadu singa sipa mafam amada urutuna mahaksu hingchaba olhannaba jaga tawringaida Tonina urakhi Tonina hariba chingduda laklambagi maramdi anabagi hida langthak semnaba mana masin thiba laklamban jaiga du numit tadingaidagi auraga athingba ihingda losingadaba oirami Tonina nupa machadu masak khangle khundagi mangkhre hainaba nupa machaduni Tonina changsinduna makhogi jaiga du thugaikhi Roger amadi Vensila Tonina karisu tawba ngamkhide Tonina harakhi nahan makai anga si mangkhre haina mapa mamana kyada wana khangjarapa nakhoi napam channa khungi ningthauda takani harak laga nupa machadu purutuna mapa mamada sinakhi nupa machadu wakhan choiramle walang amata ngangde Rogerna pasamjadu tau dikhrabnina mathangi numita khujasing mai punsinaduna khungi ningthauga loinaduna Roger amadi Vensilada anga si nakhoi na phajinun duna thamlobagi dandi oina nacha nupi Vensila khulasida matam khara leiba yaroi ma Hingchabigi sayonni aduna Penikula thangani harakhi Penikula haiba mafam asi yamna lapa mi lenadaba Hingchabi amadi Hingchaba olaba miyoising thamduna chahi kya lahenba kariguma maraba phaduna misam uraklabadi mirakta leiba yai natragadi hatokpa asigumba sathanaba mafam amani asumna ningthau amadi khunjasingna warep laurage hek torpaga Alex Koba numit thabu isoni thajaba lainingba ahal amana matam khara magi matau yengisi harakhi ningthau amadi praja singna ahal lainingbadugi wafamdu yaraduna Vensila matam khara khunduda leiba takhi Roger amadi Vensila haninga saurau khirami Vensila nomagi Hingchaba pamlakhi numidangi matamni nupi macha ama mama chingda singchamba sakhibadagi laktre hairaduna mama thiba laklami matamduda Vensila migi I thamingbana masadu metafam khanglaktre Hingchabigi saktam laurakle Vensila lakpada nupi machadu ure Vensilana nupi machadu magi mayana chiktuna I thakhi nupi machaduna namankhiduna laukhonglakpada ningthodugi manai amana urakpadagi sensilaktuna thangsangna yangadabadagi satorakpada Hingchabi Vensila mafamdu thadukduna chenkhirami nupi machadu khudakta sire ningthogi manai na Vensila ni haiba masak munna khanghaure ningthoda pau pire mathangi numita ningthau amadi khunjasingna Vensila pharaga purolaga khundugi lampaki sidaida hauba upambi amada mangata thauri yanduna hatkhi aduga ningthongna hairai asiba haksang asi kanamatamna lokthaba yaroi niminini thanggadabani ningthogi yathangnina kanasu honi maini harakhide ahingi mirakhon tadaba matamda Rogerna Vensilagi asiba haksangdu lokthaduna singi surung amada thamduna amu hingalaknaba honakhi nongalakle khunjasingna upambiduda Vensilagi asiba haksang leramdraba aduda ningthauda pautomkhi ningthauna khunjasing kauruduna kanana loktharaga kadaida thamki hangakhi khunjasing aduna aikhoi karimta khangde ude harakhi ningthau amadi khunjasing samamnaba pokhi nomusu hariba lampa aduda nupa machasing sanaba horokoda khangudana tumsikana silakhi aduga Vensilana thauri yanduna sikhiba upambidugi makhongda musinmuna nupigi saktamda lepa urakpada kiroduna chenarakhi khuladuda nomagi mi siba horakhi bur ongnabani lai ongnabani hainarai Rogerna Vensilabu amu hingalaknaba nupi amadagi thawai loba tarakhi noma nupi ma chingda singchamba laklami nupi aduna asum lakpada Vensilagi asiba haksang thamba mafamduda loksilakpada awabagi chaina khangbagi khonjen tarakpada kiroduna chelakhi Vensilagi saktamda khunduda mi ayamba
ꯊꯦꯡꯅꯔꯛꯇꯨꯅ ꯀꯤ ꯈꯪꯕ ꯀꯌꯥ ꯌꯥꯎꯅꯔꯛꯂꯦ꯫ ꯃꯤꯌꯥꯝꯅ ꯆꯤꯡꯅꯔꯛꯄꯗꯒꯤ ꯔꯣꯖꯔꯕꯨ ꯃꯍꯥꯛꯅ ꯃꯥꯒꯤ ꯃꯆꯥꯅꯨꯄꯤꯒꯤ ꯊꯋꯥꯏ ꯀꯧꯁꯤꯟꯗꯨꯅ ꯈꯨꯟꯖꯥꯁꯤꯡꯗ ꯑꯋꯥꯕ ꯇꯥꯍꯟꯕꯅꯤ ꯍꯥꯏꯅ ꯅꯤꯡꯊꯧꯗ ꯋꯥꯀꯠꯈꯤ꯫ ꯅꯤꯡꯊꯧꯅ ꯈꯨꯟꯖꯥꯁꯤꯡꯒꯤ ꯋꯥꯐꯝꯗꯨ ꯌꯥꯗꯨꯅ ꯔꯣꯖꯔꯁꯨ ꯍꯤꯡꯆꯥꯕꯤꯒꯤ ꯁꯛꯂꯣꯟ ꯂꯧꯔꯛꯂꯅꯤ ꯑꯗꯨꯅ ꯄꯤꯅꯨꯀꯨꯂꯥꯗ ꯊꯝꯕ ꯍꯥꯏꯅ ꯌꯥꯊꯪ ꯄꯤꯈꯤ꯫ ꯅꯣꯡꯃ ꯈꯨꯟꯗꯨꯗ ꯃꯈꯣꯏꯒꯤ ꯆꯠꯅꯕꯤꯗ ꯅꯨꯄꯥ ꯑꯃ ꯅꯨꯄꯤ ꯑꯃꯒ ꯂꯨꯍꯣꯡꯈꯤ꯫ ꯀꯩꯅꯥ ꯑꯗꯨꯅ ꯕꯣꯔꯒꯤ ꯌꯨꯝꯗ ꯊꯨꯡꯂꯗꯨꯅ ꯃꯈꯣꯏꯒꯤ ꯀꯥꯗ ꯐꯤꯔꯣꯜ ꯂꯣꯏꯁꯤꯜꯂꯤꯉꯩꯗ ꯃꯅꯥꯛꯇ ꯃꯃꯤ ꯁꯥꯃꯤ ꯑꯣꯏꯅ ꯃꯤ ꯑꯃꯅ ꯆꯠꯈꯤꯕꯒꯤ ꯃꯑꯣꯡꯗ ꯎꯈꯤ꯫ ꯀꯩꯅꯥ ꯑꯗꯨꯅ ꯃꯈꯥ ꯇꯥꯅ ꯂꯩꯃꯥꯏꯗ ꯆꯥꯏꯔꯝꯕ ꯑꯃꯣꯠꯀꯥꯏꯁꯤꯡꯗꯨ ꯁꯤꯠ ꯁꯦꯡꯕ ꯂꯣꯏꯕꯒ ꯃꯃꯥꯏꯗꯨ ꯂꯩꯊꯣꯔꯛꯄꯗ ꯕꯦꯟꯁꯤꯂꯥ ꯍꯤꯡꯆꯥꯕꯤꯒꯤ ꯑꯀꯤꯕ ꯁꯛꯇꯝꯗ ꯐꯃꯨꯡꯗ ꯐꯝꯕ ꯎꯔꯛꯄꯗꯨꯗ ꯈꯪꯄ꯭ꯔꯦꯛ ꯈꯪꯈꯤ ꯑꯗꯨꯒ ꯈꯪꯂꯥꯎ ꯂꯥꯎꯔꯛꯈꯤ꯫ ꯈꯣꯟꯖꯦꯜꯗꯨ ꯇꯥꯔꯛꯄꯗ ꯃꯄꯥꯟꯗ ꯂꯩꯔꯝꯕ ꯃꯤꯑꯣꯏꯁꯤꯡ ꯆꯦꯟꯁꯤꯜꯂꯛꯇꯨꯅ ꯌꯦꯡꯂꯨꯕꯗ ꯀꯩꯅꯥꯗꯨ ꯃꯁꯥ ꯄꯨꯝꯕ ꯏꯅ ꯄꯨꯡꯂꯨꯞ ꯂꯨꯞꯇꯨꯅ ꯌꯦꯡꯍꯩꯗꯕ ꯐꯤꯕꯝꯗ ꯁꯤꯗꯨꯅ ꯂꯩꯔꯝꯈꯤ꯫ ꯐꯤꯕꯝꯗꯨ ꯎꯕꯗ ꯃꯤ ꯑꯌꯥꯝꯕ ꯀꯤꯅꯈꯤ꯫ ꯕꯦꯟꯁꯤꯂꯥ ꯁꯤꯈ꯭ꯔꯕꯁꯨ ꯍꯤꯡꯆꯥꯕꯤꯒꯤ ꯁꯛꯇꯝꯗ ꯑꯗꯨꯃꯛ ꯂꯩꯔꯝꯈꯤ꯫ ꯈꯨꯟꯗꯨꯗ ꯅꯤꯡꯊꯧ ꯑꯃꯗꯤ ꯈꯨꯟꯖꯥꯁꯤꯡ ꯇꯧꯐꯝ ꯈꯪꯗꯅ ꯂꯩꯔꯝꯈꯤ꯫ ꯇꯣꯅꯤ ꯑꯁꯤꯕ ꯑꯗꯨꯒꯤ ꯃꯅꯥꯛꯇ ꯂꯥꯛꯇꯨꯅ ꯌꯦꯡꯈꯤ ꯑꯗꯨꯒ ꯃꯃꯤꯠ ꯎꯏꯁꯤꯟꯗꯨꯅ ꯃꯆꯤꯟꯗ ꯃꯥꯒꯤ ꯂꯥꯏꯁꯣꯟꯗꯨ ꯁꯣꯟꯗꯨꯅ ꯏꯁꯤꯡ ꯆꯥꯏꯊꯣꯛꯈꯤ꯫ ꯀꯣꯟꯅꯊꯪꯗ ꯍꯤꯡꯆꯥꯕꯤ ꯕꯦꯟꯁꯤꯂꯥꯅꯤ ꯍꯥꯏꯕ ꯈꯪꯂꯦ꯫ ꯃꯗꯨ ꯇꯥꯕꯗ ꯃꯌꯥꯝꯗꯨ ꯑꯀꯤꯕ ꯍꯦꯟꯅ ꯐꯥꯎꯔꯛꯈꯤ꯫ ꯇꯣꯅꯤꯅ ꯕꯦꯟꯁꯤꯂꯥꯒꯤ ꯑꯁꯤꯕ ꯍꯛꯆꯥꯡꯗꯨ ꯃꯩ ꯊꯥꯗꯣꯛꯇ꯭ꯔꯕꯗꯤ ꯈꯨꯜ ꯑꯁꯤꯗ ꯍꯦꯟꯅ ꯈꯨꯗꯣꯡꯊꯤꯕ ꯅꯪꯒꯅꯤ ꯍꯥꯏꯔꯛꯏ꯫ ꯃꯈꯣꯏ ꯑꯌꯥꯝꯕ ꯕꯦꯟꯁꯤꯂꯥꯒꯤ ꯑꯁꯤꯕ ꯍꯛꯆꯥꯡ ꯀꯗꯥꯏꯗ ꯂꯩꯔꯤꯕꯅꯣ ꯍꯥꯏꯕ ꯈꯪꯈꯤꯗꯦ꯫ ꯅꯣꯡꯃꯁꯨ ꯈꯨꯟꯗꯨꯒꯤ ꯅꯨꯄꯥ ꯑꯃ ꯃꯥꯒꯤ ꯂꯧꯕꯨꯛꯇ ꯁꯟ ꯂꯥꯕ ꯑꯅꯤꯒ ꯊꯕꯛ ꯁꯨꯔꯝꯃꯤ꯫ ꯋꯥꯔꯗꯨꯅ ꯉꯥꯏꯍꯥꯛ ꯄꯣꯊꯥꯈꯤ꯫ ꯁꯟ ꯂꯥꯕ ꯑꯅꯤꯗꯨ ꯈꯪꯍꯧꯗꯅ ꯈꯧꯁꯥꯗꯨꯅ ꯆꯦꯟꯊꯣꯛꯈꯤ꯫ ꯅꯨꯄꯥꯗꯨꯅ ꯁꯥ ꯀꯩ ꯂꯥꯛꯄꯒꯤ ꯀꯤꯗꯨꯅ ꯆꯦꯟꯊꯣꯛꯈꯤꯕ꯭ꯔꯥ ꯍꯥꯏꯅ ꯌꯦꯡꯊꯣꯛꯂꯨꯕꯗ ꯍꯤꯡꯆꯥꯕꯤ ꯕꯦꯟꯁꯤꯂꯥ ꯑꯣꯏꯔꯝꯕꯗꯨꯗ ꯀꯤꯗꯨꯅ ꯆꯦꯟꯒꯤ ꯇꯧꯔꯛꯈꯤ꯫ ꯍꯤꯡꯆꯥꯕꯤ ꯕꯦꯟꯁꯤꯂꯥ ꯁꯞꯇ꯭ꯔꯒ ꯂꯣꯏꯅꯅ ꯅꯨꯄꯥꯗꯨꯁꯨ ꯍꯥꯠꯈꯤ꯫ ꯆꯤꯡꯗ ꯁꯤꯟ ꯆꯟꯕ ꯃꯤꯑꯣꯏ ꯈꯔꯅ ꯅꯨꯄꯥ ꯑꯃ ꯂꯧꯕꯨꯛꯇ ꯇꯥꯗꯨꯅ ꯂꯩꯔꯦ, ꯀꯔꯤ ꯇꯧꯔꯖꯥꯠꯅꯣ ꯌꯦꯡꯂꯨꯕꯗ ꯃꯤꯁꯤ ꯅꯥꯇꯩ ꯆꯥꯗꯅ ꯁꯤꯔꯝꯕꯗꯨꯗ ꯀꯤꯗꯨꯅ ꯆꯦꯟꯅꯔꯛꯈꯤ꯫ ꯑꯁꯣꯝꯗꯅ ꯄꯤꯅꯨꯀꯨꯂꯥꯗ ꯔꯣꯖꯔꯅ ꯃꯥꯕꯨ ꯊꯤꯟꯕ ꯂꯥꯛꯄ ꯅꯤꯡꯊꯧ ꯃꯅꯥꯏꯁꯤꯡꯗꯨ ꯃꯥꯒꯤ ꯃꯍꯩꯅ ꯃꯈꯣꯏꯒꯤ ꯃꯃꯤꯠꯇ ꯃꯈꯣꯏꯅ ꯂꯩꯔꯤꯕ ꯃꯐꯝꯁꯤꯡꯗꯨ ꯃꯩꯅ ꯆꯥꯛꯂꯛꯄꯒꯤ ꯁꯛꯇꯝ ꯎꯍꯟꯗꯨꯅ ꯂꯝꯕꯤꯗꯨꯒꯤ ꯅꯥꯀꯟꯗ ꯂꯩꯕ ꯌꯥꯝꯅ ꯂꯨꯕ ꯂꯣꯛ ꯑꯗꯨ ꯏꯁꯤꯡ ꯂꯩꯕ ꯎꯍꯟꯈꯤ꯫ ꯃꯗꯨꯗ ꯆꯣꯡꯊꯔꯗꯤ ꯃꯩꯅ ꯆꯥꯛꯂꯛꯄꯗꯒꯤ ꯍꯤꯡꯕ ꯉꯝꯒꯅꯤ ꯈꯟꯅ ꯆꯣꯡꯊꯈꯤ꯫ ꯇꯁꯦꯡꯕꯗꯤ ꯂꯣꯛ ꯑꯗꯨꯗ ꯏꯁꯤꯡ ꯑꯃꯠꯇ ꯂꯩꯔꯝꯗꯕꯅ ꯃꯈꯣꯏꯁꯤꯡꯗꯨ ꯂꯣꯛꯅꯨꯡꯗꯨꯗ ꯂꯩꯔꯝꯕ ꯅꯨꯡꯖꯥꯎꯁꯤꯡꯗꯨꯗ ꯌꯩꯁꯤꯟꯗꯨꯅ ꯁꯤꯈꯤ꯫ ꯅꯤꯡꯊꯧ ꯃꯅꯥꯏꯁꯤꯡꯗꯨ ꯂꯥꯛꯃꯟꯗ꯭ꯔꯦ ꯍꯥꯏꯔꯗꯨꯅ ꯑꯇꯣꯞꯄ ꯃꯅꯥꯏ ꯈꯔ ꯅꯤꯡꯊꯧꯗꯨꯅ ꯊꯥꯔꯝꯈꯤ꯫ ꯇꯣꯅꯤ ꯅꯣꯡꯃ ꯈꯨꯟꯗꯨꯒꯤ ꯅꯨꯄꯤ ꯑꯃ ꯂꯥꯏ ꯑꯣꯛꯅꯩ ꯍꯥꯏꯔꯗꯨꯅ ꯅꯨꯄꯤꯗꯨꯒꯤ ꯌꯨꯝꯗ ꯂꯥꯏ ꯈꯨꯔꯨꯝꯈꯤ꯫ ꯅꯨꯃꯤꯗꯥꯡꯒꯤ ꯃꯇꯝꯅꯤ꯫ ꯂꯥꯏ ꯈꯣꯏꯔꯝꯕ ꯍꯧꯔꯛꯄ ꯏꯀꯨꯏ ꯀꯨꯏꯗꯅ ꯌꯨꯝꯗꯨꯒꯤ ꯊꯣꯡꯗꯨ ꯒꯝ ꯂꯥꯎꯅ ꯃꯊꯟꯇ ꯂꯣꯟꯁꯤꯜꯂꯛꯈꯤ꯫ ꯏꯃꯨꯡꯗꯨꯒꯤ ꯃꯤꯑꯣꯏꯁꯤꯡꯗꯨ ꯀꯤꯔꯛꯈꯤ꯫ ꯇꯣꯅꯤ ꯂꯦꯞꯄ ꯂꯩꯇꯅ ꯃꯈꯥ ꯆꯠꯊꯈꯤ꯫ ꯂꯥꯏ ꯑꯣꯛꯅꯔꯤꯕ ꯅꯨꯄꯤꯗꯨ ꯃꯁꯥꯗꯨ ꯐꯥꯕ ꯄꯨꯟꯕ ꯉꯝꯗꯕ ꯃꯈꯩ ꯂꯥꯎ ꯈꯣꯡꯂꯛꯇꯨꯅ ꯊꯛ ꯊꯛ ꯅꯤꯛꯂꯛꯏ꯫ ꯃꯔꯣꯟ ꯃꯔꯤ ꯐꯥꯏꯗꯨꯅ ꯃꯆꯤꯟꯗ ꯄꯪꯉꯥꯡꯗ ꯉꯥꯡꯂꯛꯏ꯫ ꯇꯣꯅꯤꯒꯤ ꯃꯃꯥꯡꯗ ꯏꯁꯤꯡ ꯍꯥꯞꯄ ꯆꯐꯨ ꯑꯃ ꯊꯝꯃꯤ꯫ ꯆꯐꯨꯗꯨꯗꯒꯤ ꯎꯟꯁꯥ ꯌꯥꯎꯗ꯭ꯔꯕ ꯈꯨꯠ ꯑꯃ ꯊꯤꯡꯒꯠꯂꯛꯇꯨꯅ ꯇꯣꯅꯤꯒꯤ ꯃꯈꯧꯔꯤꯗ ꯄꯥꯏꯔꯛꯏ꯫ ꯇꯣꯅꯤ ꯈꯪꯕꯣꯏ ꯀꯤꯕꯣꯏ ꯃꯈꯨꯠꯇꯨꯅ ꯄꯥꯏꯔꯤꯕ ꯈꯨꯠꯇꯨ ꯁꯦꯠꯇꯣꯛꯅꯕ ꯍꯣꯠꯅꯈꯤ꯫ ꯄꯥꯛ ꯍꯦꯛ ꯉꯝꯗꯦ꯫ ꯃꯗꯨꯒꯤ ꯃꯇꯧꯗꯨ ꯎꯕꯗ ꯏꯃꯨꯡꯗꯨꯒꯤ ꯃꯤꯑꯣꯏꯁꯤꯡꯗꯨ ꯀꯤꯕꯅ ꯃꯐꯝꯗꯨꯗꯒꯤ ꯆꯦꯟꯊꯣꯛꯈ꯭ꯔꯦ꯫ ꯇꯣꯅꯤ ꯃꯈꯨꯠ ꯌꯦꯠꯇ ꯏꯁꯤꯡ ꯈꯔ ꯍꯥꯞꯇꯨꯅ ꯃꯆꯤꯟꯅ ꯁꯣꯟꯗꯨꯅ ꯆꯐꯨꯗꯨꯗ ꯆꯥꯏꯈꯤ꯫ ꯃꯃꯩꯊꯪꯗ ꯎꯟꯁꯥ ꯌꯥꯎꯗ꯭ꯔꯕ ꯈꯨꯠꯇꯨ ꯃꯅꯨꯡꯗ ꯂꯨꯞꯊꯈꯤ꯫ ꯌꯨꯝꯗꯨꯒꯤ ꯑꯀꯣꯏꯕꯗ ꯃꯤꯅ ꯆꯦꯟꯕꯒꯤ ꯈꯣꯟꯖꯦꯜ ꯇꯥꯔꯛꯈꯤ ꯑꯗꯨꯒ ꯏꯁꯤꯡ ꯍꯥꯞꯄ ꯆꯐꯨꯗꯨ ꯈꯪꯍꯧꯗꯅ ꯃꯆꯦꯠ ꯇꯥꯅ ꯀꯥꯏꯔꯛꯏ꯫ ꯇꯣꯅꯤꯒꯤ ꯃꯃꯥꯡꯃꯛꯇꯗ ꯍꯤꯡꯆꯥꯕꯤ ꯕꯦꯟꯁꯤꯂꯥ ꯂꯦꯞꯄ ꯎꯔꯛꯈꯤ꯫ ꯇꯣꯅꯤ ꯇꯝꯅ ꯆꯦꯟꯁꯤꯜꯂꯛꯂꯦ꯫ ꯇꯣꯅꯤ ꯃꯥꯒꯤ ꯊꯥꯡꯁꯥꯡ ꯆꯍꯤ ꯀꯌꯥ ꯏꯔꯥꯠ ꯄꯨꯖꯥ ꯇꯧꯗꯨꯅ ꯊꯝꯂꯛꯄ ꯏꯁꯣꯔꯒꯤ ꯁꯛꯇꯤ ꯆꯦꯜꯂꯕ ꯊꯥꯡꯁꯥꯡꯗꯨꯅ ꯌꯥꯟꯒꯦ ꯇꯧꯔꯛꯄꯗ ꯍꯤꯡꯆꯥꯕꯤ ꯕꯦꯟꯁꯤꯂꯥ ꯈꯨꯗꯛꯇ ꯃꯥꯡꯈꯤ꯫ ꯂꯥꯏ ꯈꯣꯏꯔꯝꯕꯗꯨ ꯃꯄꯨꯡ ꯐꯥꯅ ꯂꯣꯏꯁꯤꯟꯗꯨꯅ ꯂꯥꯏ ꯑꯣꯛꯅꯔꯤꯕꯤ ꯅꯨꯄꯤꯗꯨ ꯐꯔꯗꯨꯅ ꯄꯣꯊꯥꯈꯔꯦ꯫ ꯌꯨꯝꯗꯨꯒꯤ ꯑꯀꯣꯏꯕꯗ ꯇꯣꯅꯤꯅ ꯎꯅꯥ ꯈꯔ ꯊꯦꯠꯆꯤꯟꯗꯨꯅ ꯐꯠꯇꯕ ꯂꯥꯏꯁꯤꯡ ꯆꯪꯕ ꯉꯝꯗꯅꯕ ꯇꯧꯔꯝꯈꯤ꯫ ꯈꯨꯟꯖꯥꯁꯤꯡ ꯁꯨꯐꯝ ꯆꯥꯐꯝ ꯈꯪꯗ꯭ꯔꯦ꯫
नोमगी अकी खंग हेंजिलगले मफम खुदिंगदा मिसिमिना सेइबगी पाउना खुलदु पुनिन निल्ले टोनीना रोजर अमदी बेंसिलाबु उल ओइना तुमनबा हानबो हौरखी खुंजासिंगना मागी लखिदबसिंगदुगी मोंफमदा मखोगी चनबीदा हाइले कटपा चलमखी अतोपा मोंफम अमदा नुपी अमना मागी मपुरोबगी मोंफमदा माइरा कटपा लापदा बेंसिला लेरबा उरखी बेंसिला नुपीदुगी मनाक्ता असुम चंगलखी नुपीदुना किरदुना लाउरखी तांजादुदा टोनी मखुत्ता मागी शक्ति लेबा थांसांगदुना चेंसिलपदा बेंसिला थांसांगदु उबदगी मांखिरमी असुमना नुपीदु कलहौरे खुंदुदा बेंसिलाना हारखिबा मिगी मसिंग फना यामखरे मथागी नुमिता नुपा अमा बेंसिलाबु थौरी यान्दुना हारखिबा उपांबीदुगी मनाक्ता लबु अमा लेरमी हारिबा मफमदुदा नुपादु थबक सुरमदगी वामंदुना उपांबी मखोंदा फमदुना पथारमी मंगोदा तपना कौरपगुम तौरखी अमुकसु मसादा खुन्ना सोलपगी इथिन हौरमखी कनाउदी जानो खन्ना अकोइबदा कोइंगेखी कनासु लेबा उखिदे थौसादना फमलमखी नुसिसु सितना उगी मनासिंदु कन्ना नोंबा हौरखी हारपकीबा फरोई खंगोदना मसादु सिंथेकवा हौरई सोर फुलक्तुना मसा पुंबा लेमाइदा थरो थरो ओनबा हौरखी लबुकता लाकपा नुपा अमना उरक्तुना मनाक्ता चेंसिलक्तुना खुंजासिंग तानाबा लाउरखी मथंग मथंग तानारपदगी महिमई सेंथौनरई टोनीसु पाव तारपदगी मफमदुदा लाक्तुना नुपादु कनखी टोनीना मयामदा हाइरई उपांबी असि यालसी उ असिदा बेंसिलाना सानफम ओइबना उपांबी असि लेबा मखै अवाबो ओइरनी खुंजासिंगना उपांबी अदु याथतुना कंगनलगा मै थादोखरे पेनुकुलादा थारपा निथौ मनाइसिंगदुना हाना रोजरबु थिंखिबा मनाइसिंगदु लेबा उरक्तबदुदा चममनबा फारोखी रोजर थलिबा मफमदु पेनुकुलागी अरिबा मतमगी निथौगी कोनोंगनी फत्तबा तमासिंगी लेफम ओइबना कनासु लेबा ngमदबा मफमनी मफमदुगी निथौ मनाइ मसेन मयामसु मफमदुदा अदुमक सिखी निथौ मनाइसिंग अदुना कोनोंगी गेटु हांदोबगा कदोमगनो खंदे अकनबा नुसित सिलाई मखोइना तोंगलपा सगोनसिंगदु फनफन चोंखतुना निथौ मनाइसिंगदु लेमाइदा ताखी अदुगा सगोनसिंग अदु सेंदोखरे मखोइ मसेन अमतो ओइना पुलप तासिंदुना मागी थांसांग पाइनादुना फिबम सेमखी कोनोंगी थोंगदु हेक यौबगा मथंता हांदोलई अचौबा कोनोंगनी का मरांग काइना लई मिरांग थुबा का अमदा चंगदुना येंगुबदा थवाई याउद्रबा हिंचाबगी सरू सायांग लेबा उरखी कादुदगी हेक थोलपगा रोजर हिंचाबगी सक्तमदा लेपलमी निथौ मनाइसिंग किरदुना रोजरदा लांदाबा ngमखिदे मखोइसिंगदु अमममतंग ओइना रोजरना हातखरे जासंबगी मतमनी टोनीना इमुंग अमगी लाई खोरंबा हलपदा बेंसिलाना नुपी मचा अमा हिंचाबगी मयाना उबा उरखी टोनी अयाबा मतमदा मागी थांसांग थादे तबली इनादुना करंबा मफमदा चंखिबगे येंखी काइना थंगदा खुंदुगी चिंगी सुरुंगदा चंखिबा उरे टोनीना खुंजासिंगदा पाव पिरुरे टोनी अमदी खुंजासिंग सुरुंग अदुदा थुंगले बेंसिलाना नुपी मचागे थवाई मी कौबा हौरखी मदु उबदा टोनीना मना ना निंजबा ईश्वरबु खोरमजदुना मखुदा इसिंग हातुना लाइरोन छोलगा बेंसिलादा चासिलखी हिंचाबी बेंसिला खंगलदुना वांथखी तांजादुदा टोनीना ईश्वरबु कौदुना बेंसिला थांसांगना मतुप तरे थुना कलगा हाथी अदुगा माना पूजा तौरंबा फतबा लागी असाबसिंगदु मैना तुमना थाखी मथांगी नुमिता टोनी निथौ मनाइ खरगा पेनिकुलादा लाक्लम्मी मखोइना मफमदुदा यौबगा निथौ मनाइसिंगना तोंलपा सगोनसिंगदु कोनोंदुगी गेट ममांगदा साजिक चारमदु थेंगरखी कोनोंगी मनुंगदा चंगलपगा निथौ मनाइसिंगदु फिबम सोंगना सिरंबा अदुदा टोनीना खंगले मदुदी रोजरना हातपनी
असम असम लापदा रोजरना अकीबा सत्रगा लोइनाना टोनी तमना चेसिलाई टोनीना मागी थंसांगना हारपदा रोजर चंबा ngखिदे रोजर मागी माही पुथोक्तुना टोनीदा अकीबगी मसक ओरबा मई लक्सलाई टोनीना मागी थंसांगना नाथोखी फना कुइना मखोय अनि लांथेनबा मतुंगदा टोनीना माना निंजबा इशोबु कौरगा थंसांगदुदा मराबक सोक्तुना खोरमलगा रोजरदुदा मतुक तरे थोना कक्तुना हाथी मतंग सिदा लोइजरे वारेसी ताबीबा ख्वाइ खुदिमकबु अमुकना खुरुमजरे।